ꯑꯉꯥꯡꯁꯤꯡ ꯑꯁꯤ ꯅꯣꯇꯤꯁ ꯀꯔꯝꯅ ꯏꯒꯗꯒꯦ ꯍꯥꯏꯕꯗꯨ ꯑꯩ ꯍꯥꯏꯒꯦ. ꯅꯣꯇꯤꯁ ꯏꯕ ꯍꯥꯏꯕꯁꯤ ꯑꯩꯈꯣꯏꯅ ꯃꯩꯇꯩꯂꯣꯟꯗ ꯈꯪꯍꯟꯖꯕ ꯍꯥꯏꯅ ꯈꯪꯅꯩ. ꯅꯣꯇꯤꯁ ꯏꯕ ꯃꯇꯝꯗ ꯃꯥꯒꯤ ꯆꯪꯗꯕ ꯌꯥꯗꯕ ꯈꯣꯡꯊꯥꯡ ꯈꯔ ꯂꯩ, ꯍꯥꯏꯕꯗꯤ ꯁ꯭ꯇꯦꯞ ꯈꯔ ꯂꯩ. ꯃꯗꯨꯗꯤ ꯀꯔꯤ ꯀꯔꯤꯅꯣ? ꯅꯣꯇꯤꯁ ꯏꯕꯒꯤ ꯈꯣꯡꯊꯥꯡꯁꯦ ꯑꯩꯈꯣꯏꯅ 6 ꯂꯩ. ꯑꯍꯥꯟꯕꯗ ꯈꯪꯍꯟꯖꯕ ꯍꯥꯏꯕꯗꯤ ꯅꯣꯇꯤꯁ ꯏꯔꯤꯕꯒꯤ ꯅꯠꯇ꯭ꯔꯒ ꯊꯣꯛꯂꯤꯕꯒꯤ ꯂꯨꯞ ꯅꯠꯇ꯭ꯔꯒ ꯂꯣꯏꯁꯪꯒꯤ ꯃꯃꯤꯡ ꯑꯃꯁꯨꯡ ꯂꯩꯐꯝ ꯏꯒꯅꯤ. ꯍꯥꯏꯕꯗꯤ ꯅꯣꯇꯤꯁ ꯏꯔꯤꯕ ꯃꯤꯁꯛ ꯑꯗꯨꯒꯤ ꯂꯨꯞ ꯅꯠꯇ꯭ꯔꯒ ꯂꯣꯏꯁꯪ ꯗꯤꯄꯥꯔꯠꯃꯦꯟ ꯑꯗꯨꯒꯤ ꯃꯃꯤꯡ ꯏꯒꯅꯤ, ꯑꯗꯨꯒ ꯃꯈꯥꯗ ꯂꯩꯐꯝ ꯏꯒꯅꯤ. ꯑꯅꯤꯁꯨꯕꯗ ꯃꯤꯡꯊꯣꯜ ꯍꯥꯏꯕꯗꯤ ꯈꯪꯍꯟꯖꯕ ꯅꯠꯇ꯭ꯔꯒ ꯅꯣꯇꯤꯁ ꯍꯥꯏꯕ ꯋꯥꯍꯩ ꯑꯁꯤ ꯏꯒꯅꯤ, ꯑꯗꯨꯒ ꯃꯁꯤ ꯃꯈꯥꯗ ꯑꯟꯗꯔꯂꯥꯏꯟ ꯆꯤꯡꯕ ꯆꯟꯅꯩ. ꯑꯗꯨꯒ ꯑꯍꯨꯝꯁꯨꯕ ꯁ꯭ꯇꯦꯞ ꯑꯁꯤꯅ ꯅꯣꯇꯤꯁ ꯍꯥꯏꯕ ꯋꯥꯍꯩ ꯅꯠꯇ꯭ꯔꯒ ꯈꯪꯍꯟꯖꯕ ꯍꯥꯏꯅ ꯏꯔꯤꯕꯗꯨꯒꯤ ꯍꯦꯛ ꯃꯈꯥꯗ ꯅꯣꯇꯤꯁ ꯏꯕ ꯅꯨꯃꯤꯠ ꯑꯗꯨꯒꯤ ꯇꯥꯡ ꯏꯕ ꯆꯠꯅꯩ. ꯑꯗꯨꯒ ꯃꯔꯤꯁꯨꯕꯗ ꯅꯣꯇꯤꯁ ꯏꯕꯒꯤ ꯍꯤꯔꯝ ꯍꯥꯏꯕꯗꯤ ꯃꯥꯒꯤ ꯍꯦꯗꯤꯡ, ꯀꯔꯤꯒꯤ ꯃꯔꯝꯗ ꯅꯣꯇꯤꯁ ꯏꯒꯗꯧꯔꯤꯕꯅꯣ ꯍꯥꯏꯕꯗꯣ ꯏꯕ ꯆꯠꯅꯩ. ꯑꯗꯨꯒ ꯃꯉꯥꯁꯨꯕꯗ ꯈꯪꯍꯟꯖꯕꯒꯤ ꯋꯥꯔꯣꯜ ꯍꯥꯏꯕꯗꯤ ꯕꯣꯗꯤ ꯑꯣꯐ ꯗ ꯅꯣꯇꯤꯁ, ꯅꯣꯇꯤꯁ ꯑꯗꯨ ꯀꯔꯤꯒꯤ ꯃꯔꯝꯗ ꯏꯒꯗꯧꯔꯤꯕꯅꯣ ꯍꯥꯏꯕ ꯃꯄꯨꯡ ꯑꯣꯏꯕ ꯋꯥꯐꯝꯗꯅꯤ ꯃꯁꯤꯗ ꯂꯩꯔꯤꯕꯁꯤ. ꯑꯗꯨꯒ ꯑꯔꯣꯏꯕ 6ꯁꯨꯕꯗ ꯈꯪꯍꯟꯖꯕ ꯏꯔꯤꯕꯒꯤ ꯈꯨꯌꯦꯛ ꯍꯥꯏꯕꯗꯤ ꯁꯤꯒꯅꯦꯆꯔ, ꯑꯗꯨꯒ ꯏꯔꯤꯕ ꯃꯤꯗꯨꯒꯤ ꯃꯃꯤꯡ ꯕ꯭ꯔꯦꯀꯦꯠ ꯃꯅꯨꯡꯗ ꯑꯃꯁꯨꯡ ꯃꯥꯒꯤ ꯐꯝ ꯍꯥꯏꯕꯗꯤ ꯗꯤꯖꯤꯒꯅꯦꯁꯟ ꯏꯕꯁꯤ ꯆꯠꯅꯩ. ꯑꯗꯨꯗꯤ ꯍꯧꯖꯤꯛ ꯅꯣꯇꯤꯁ ꯑꯃ ꯏꯔꯁꯤ. ꯑꯩꯈꯣꯏꯅ ꯑꯦꯛꯖꯥꯝꯗ ꯃꯈꯥꯒꯤ ꯋꯥꯍꯪ ꯑꯁꯤ ꯍꯪꯉꯤ ꯍꯥꯏꯅ ꯂꯧꯔꯁꯤ. ꯃꯗꯨꯗꯤ ꯅꯍꯥꯛ ꯌꯪ ꯄꯥꯏꯑꯣꯅꯤꯌꯔ ꯀ꯭ꯂꯕ ꯀ꯭ꯋꯥꯀꯩꯊꯦꯜꯗ ꯂꯩꯕꯒꯤ ꯖꯦꯅꯔꯦꯜ ꯁꯦꯀ꯭ꯔꯦꯇꯔꯤ ꯃꯣꯍꯦꯟꯅꯤ ꯍꯥꯏꯅ ꯈꯜꯂꯒ ꯂꯩꯀꯥꯏ ꯑꯗꯨꯗ ꯅꯨꯃꯤꯠ ꯈꯨꯗꯤꯡꯒꯤ ꯅꯨꯃꯤꯗꯥꯡꯋꯥꯏꯔꯝ ꯄꯨꯡ 5ꯗꯒꯤ 7 ꯐꯥꯎꯕꯒꯤ ꯂꯥꯏꯕ꯭ꯔꯦꯔꯤ ꯍꯥꯡꯒꯅꯤ ꯍꯥꯏꯕꯒꯤ ꯈꯪꯍꯟꯖꯕ ꯑꯃ ꯊꯣꯛꯎ ꯍꯥꯏꯕꯁꯤ ꯍꯪꯉꯦ ꯍꯥꯏꯅ ꯈꯜꯂꯁꯤ. ꯑꯗꯨꯗꯤ ꯏꯍꯥꯟ ꯍꯥꯟꯕ ꯁ꯭ꯇꯦꯞꯇ ꯑꯩꯈꯣꯏꯅ ꯊꯦꯡꯅꯔꯤꯕꯁꯤ ꯅꯣꯇꯤꯁ ꯊꯣꯛꯂꯤꯕ ꯂꯨꯞ ꯅꯠꯇ꯭ꯔꯒ ꯂꯣꯏꯁꯪ ꯑꯗꯨꯒꯤ ꯃꯃꯤꯡ ꯏꯒꯅꯤ. ꯑꯗꯨꯒ ꯃꯈꯥꯗ ꯍꯦꯛ ꯃꯈꯥꯗ ꯑꯣꯐꯤꯁ ꯅꯠꯇ꯭ꯔꯒ ꯂꯨꯞ ꯑꯗꯨꯒꯤ ꯂꯩꯐꯝ ꯍꯥꯏꯕꯗꯤ ꯑꯦꯗ꯭ꯔꯦꯁ ꯏꯒꯅꯤ ꯍꯥꯏꯕꯗꯨ ꯁꯤꯗ ꯂꯩꯔꯦ. ꯑꯗꯨꯒ ꯑꯅꯤꯁꯨꯕ ꯑꯃꯁꯨꯡ ꯑꯍꯨꯝꯁꯨꯕ ꯁ꯭ꯇꯦꯞ ꯈꯣꯡꯊꯥꯡꯗ ꯑꯅꯤꯁꯨꯕꯗꯅ ꯈꯪꯍꯟꯖꯕ ꯍꯥꯏꯕ ꯋꯥꯍꯩꯁꯤ ꯏꯒꯅꯤ, ꯅꯠꯇ꯭ꯔꯒ ꯑꯩꯈꯣꯏꯅ ꯅꯣꯇꯤꯁ ꯍꯥꯏꯕ ꯋꯥꯍꯩꯗꯨ ꯏꯒꯅꯤ, ꯑꯗꯨꯒ ꯃꯈꯥꯗ ꯑꯟꯗꯔꯂꯥꯏꯟ ꯆꯤꯡꯒꯅꯤ. ꯃꯁꯤꯒꯤ ꯍꯦꯛ ꯃꯈꯥꯗ ꯑꯍꯨꯝꯁꯨꯕ ꯁ꯭ꯇꯦꯞ ꯂꯩꯔꯦ. ꯑꯍꯨꯝꯁꯨꯕ ꯁ꯭ꯇꯦꯞ ꯑꯁꯤꯗ ꯅꯣꯇꯤꯁ ꯏꯕ ꯅꯨꯃꯤꯠꯀꯤ ꯇꯥꯡ, ꯊꯥ, ꯆꯍꯤ ꯂꯩꯔꯦ. ꯑꯗꯨꯒ ꯃꯔꯤꯁꯨꯕ ꯁ꯭ꯇꯦꯞꯇ ꯅꯣꯇꯤꯁ ꯏꯕꯒꯤ ꯍꯤꯔꯝ ꯍꯥꯏꯕꯁꯤ ꯊꯥꯔꯅꯤ. ꯑꯗꯨꯒ ꯀꯔꯤ ꯃꯔꯝꯗ ꯏꯒꯗꯧꯔꯤꯕꯅꯣ ꯍꯥꯏꯕꯗꯨ ꯇꯦꯟꯇꯛꯅ, ꯌꯥꯔꯤꯃꯈꯩ ꯇꯦꯟꯕꯅ ꯐꯩ, ꯂꯥꯏꯕ꯭ꯔꯦꯔꯤ ꯍꯥꯡꯒꯅꯤ ꯍꯥꯏꯕꯁꯤ ꯏꯔꯦ. ꯑꯗꯨꯒ ꯃꯊꯪ 5ꯁꯨꯕ ꯁ꯭ꯇꯦꯞꯇ ꯃꯄꯨꯡ ꯑꯣꯏꯕ ꯅꯣꯇꯤꯁꯀꯤ ꯏꯒꯗꯧꯔꯤꯕꯒꯤ ꯀꯔꯤꯒꯤ ꯃꯔꯝꯗ ꯏꯒꯗꯧꯔꯤꯕꯅꯣ ꯍꯥꯏꯕꯗꯤ ꯃꯄꯨꯡ ꯑꯣꯏꯕ ꯋꯥꯐꯝꯗꯅꯤ ꯃꯁꯤꯗ ꯂꯩꯔꯤꯕꯁꯤ. ꯅꯣꯇꯤꯁ ꯏꯕ ꯑꯁꯤꯒꯤ ꯍꯧꯔꯛꯄ ꯑꯃꯁꯨꯡ ꯑꯔꯣꯏꯕꯗ ꯆꯠꯅꯕꯤ ꯑꯣꯏꯅ ꯍꯥꯏꯅꯕ ꯋꯥꯐꯝ ꯈꯔ ꯂꯩ. ꯃꯗꯨꯗꯤ ꯍꯧꯔꯛꯄ ꯃꯇꯝꯗ ꯑꯁꯤꯅ ꯃꯔꯝ ꯑꯣꯏꯗꯨꯅ ꯈꯪꯍꯟꯖꯔꯤ ꯃꯗꯨꯗꯤ ꯍꯥꯏꯅ ꯏꯒꯅꯤ. ꯑꯗꯨꯒ ꯑꯩꯈꯣꯏꯅ ꯀꯔꯤ ꯍꯥꯏꯅꯤꯡꯕꯅꯣ ꯍꯥꯏꯕ ꯋꯥꯐꯝꯗꯣ ꯃꯔꯣꯜꯗꯨ ꯏꯔꯕ ꯃꯇꯨꯡꯗ ꯂꯣꯏꯁꯤꯜꯂꯛꯄꯗ ꯈꯪꯍꯟꯖꯔꯤ ꯍꯥꯏꯕ ꯔꯤꯀ꯭ꯋꯦꯁ ꯇꯧꯕꯒꯤ, ꯍꯥꯏꯖꯕꯒꯤ ꯃꯑꯣꯡ ꯆꯠꯅꯕꯤ ꯋꯥꯍꯩꯁꯤ ꯏꯒꯅꯤ. ꯑꯗꯨꯅ ꯍꯧꯖꯤꯛ ꯅꯣꯇꯤꯁꯀꯤ ꯃꯄꯨꯡ ꯑꯣꯏꯕ ꯋꯥꯔꯣꯜꯗꯨ ꯑꯁꯨꯝꯅ ꯏꯕ ꯌꯥꯏ. ꯃꯗꯨꯗꯤ ꯑꯁꯤꯅ ꯃꯔꯝ ꯑꯣꯏꯗꯨꯅ ꯈꯪꯍꯟꯖꯔꯤ ꯃꯗꯨꯗꯤ ꯂꯩꯀꯥꯏ ꯑꯁꯤꯒꯤ ꯂꯥꯏꯔꯤꯛ ꯄꯥꯕꯤꯅꯤꯡꯕ ꯃꯤꯌꯥꯝꯒꯤ ꯈꯨꯗꯣꯡꯆꯥꯅꯕ ꯅꯨꯃꯤꯠ ꯈꯨꯗꯤꯡꯒꯤ ꯅꯨꯃꯤꯗꯥꯡꯋꯥꯏꯔꯝ ꯄꯨꯡ 5ꯗꯒꯤ 7 ꯐꯥꯎꯕ ꯌꯪ ꯄꯥꯏꯑꯣꯅꯤꯌꯔ ꯀ꯭ꯂꯕꯀꯤ ꯂꯥꯏꯕ꯭ꯔꯦꯔꯤ ꯍꯥꯡꯒꯅꯤ. ꯃꯁꯤ ꯉꯁꯤ ꯇꯥꯡ ꯑꯁꯨꯛ, ꯊꯥ ꯑꯁꯨꯛ, ꯆꯍꯤꯗꯒꯤ ꯍꯧꯖꯔꯒꯅꯤ. ꯈꯨꯗꯣꯡꯆꯥꯕ ꯑꯁꯤ ꯃꯤꯌꯥꯝꯅ ꯂꯧꯕꯤꯔꯅꯕ ꯈꯪꯍꯟꯖꯔꯤ. ꯍꯥꯏꯕꯗꯤ ꯉꯁꯥꯏꯒꯤ ꯂꯥꯏꯕ꯭ꯔꯦꯔꯤ ꯍꯥꯡꯒꯗꯧꯕ, ꯍꯧꯒꯗꯧꯕ ꯅꯨꯃꯤꯠꯀꯤ ꯇꯥꯡ, ꯊꯥ, ꯆꯍꯤꯗꯨꯅꯤ ꯃꯁꯤꯗ ꯑꯩꯈꯣꯏꯅ ꯄꯟꯒꯗꯧꯔꯤꯕꯁꯤ. ꯑꯗꯨꯒ ꯑꯔꯣꯏꯕ 6ꯁꯨꯕ ꯈꯣꯡꯊꯥꯡ ꯍꯥꯏꯕꯗꯤ ꯁ꯭ꯇꯦꯞꯇ ꯂꯩꯔꯤꯕꯁꯤ ꯅꯣꯇꯤꯁ ꯏꯔꯤꯕ ꯃꯤꯒꯤ ꯁꯤꯒꯅꯦꯆꯔ ꯂꯩꯔꯦ. ꯑꯗꯨꯒ ꯃꯈꯥꯗ ꯅꯣꯇꯤꯁ ꯏꯔꯤꯕ ꯃꯤꯒꯤ ꯃꯃꯤꯡꯗꯨ ꯕ꯭ꯔꯦꯀꯦꯠ ꯃꯅꯨꯡꯗ ꯊꯝꯃꯦ. ꯃꯊꯪꯗ ꯅꯣꯇꯤꯁ ꯏꯔꯤꯕ ꯃꯤꯗꯨꯒꯤ ꯗꯤꯖꯤꯒꯅꯦꯁꯟ ꯍꯥꯏꯕꯗꯤ ꯀꯔꯤ ꯐꯝ ꯄꯥꯏꯕꯒꯦ ꯍꯥꯏꯕꯗꯨ ꯁꯤꯗ ꯂꯩꯔꯦ.
ꯑꯗꯨꯅ ꯅꯣꯇꯤꯁ ꯏꯒꯗꯧꯔꯤꯕꯗꯨ ꯑꯩꯈꯣꯏꯅ ꯋꯥꯍꯪꯗ ꯃꯣꯍꯦꯟ ꯀꯧꯏ ꯍꯥꯏꯕꯁꯤ ꯍꯥꯏꯈ꯭ꯔꯦ, ꯑꯗꯨꯒ ꯃꯍꯥꯛꯁꯤ ꯌꯪ ꯄꯥꯏꯑꯣꯅꯤꯌꯔ ꯀ꯭ꯂꯕꯀꯤ ꯖꯦꯅꯔꯦꯜ ꯁꯦꯀ꯭ꯔꯦꯇꯔꯤꯅꯤ, ꯑꯗꯨꯅ ꯃꯥꯒꯤ ꯗꯤꯖꯤꯒꯅꯦꯁꯟꯁꯤ ꯖꯦꯅꯔꯦꯜ ꯁꯦꯀ꯭ꯔꯦꯇꯔꯤ ꯍꯥꯏꯕꯁꯤ ꯏꯔꯦ꯫ ꯑꯗꯨ ꯑꯣꯏꯔꯕꯗꯤ ꯑꯩꯈꯣꯏꯅ ꯅꯣꯇꯤꯁ ꯏꯕꯗꯨ ꯍꯧꯖꯤꯛ ꯃꯀꯣꯛꯇꯒꯤ ꯑꯔꯣꯏꯕ ꯐꯥꯎꯕꯗ ꯑꯃꯨꯛꯇꯪ ꯌꯦꯡꯁꯤ꯫ ꯌꯪ ꯄꯥꯏꯑꯣꯅꯤꯌꯔ ꯀ꯭ꯂꯕ ꯀ꯭ꯋꯥꯀꯩꯊꯦꯜ ꯁꯤꯅ ꯑꯍꯥꯟꯕ ꯁ꯭ꯇꯦꯞꯇ ꯂꯩꯔꯦ, ꯑꯅꯤꯁꯨꯕꯗ ꯈꯪꯍꯟꯖꯕ ꯂꯩꯔꯦ, ꯑꯍꯨꯝꯁꯨꯕꯗ ꯇꯥꯡ ꯂꯩꯔꯦ ꯅꯣꯇꯤꯁ ꯏꯕ ꯅꯨꯃꯤꯠꯀꯤ, ꯃꯔꯤꯁꯨꯕꯗ ꯅꯣꯇꯤꯁ ꯏꯕꯒꯤ ꯍꯤꯔꯝ ꯂꯥꯏꯕ꯭ꯔꯦꯔꯤ ꯍꯥꯡꯒꯅꯤ, ꯑꯗꯒꯤ ꯃꯊꯪꯗ ꯃꯉꯥꯁꯨꯕꯗ ꯃꯄꯨꯡ ꯑꯣꯏꯕ ꯋꯥꯔꯣꯜ꯫ ꯑꯁꯤꯅ ꯃꯔꯝ ꯑꯣꯏꯗꯨꯅ ꯈꯪꯍꯟꯖꯔꯤ ꯃꯗꯨꯗꯤ ꯂꯩꯀꯥꯏ ꯑꯁꯤꯒꯤ ꯂꯥꯏꯔꯤꯛ ꯄꯥꯕꯤꯅꯤꯡꯕ ꯃꯤꯌꯥꯝꯒꯤ ꯈꯨꯗꯣꯡꯆꯥꯅꯕ ꯅꯨꯃꯤꯠ ꯈꯨꯗꯤꯡꯒꯤ ꯅꯨꯃꯤꯗꯥꯡꯋꯥꯏꯔꯝ ꯄꯨꯡ 5ꯗꯒꯤ 7 ꯐꯥꯎꯕ ꯌꯪ ꯄꯥꯏꯑꯣꯅꯤꯌꯔ ꯀ꯭ꯂꯕꯀꯤ ꯂꯥꯏꯕ꯭ꯔꯦꯔꯤ ꯍꯥꯡꯒꯅꯤ꯫ ꯃꯁꯤ ꯇꯥꯡ ꯑꯁꯨꯛ ꯊꯥ ꯆꯍꯤꯗꯒꯤ ꯍꯧꯔꯒꯅꯤ꯫ ꯈꯨꯗꯣꯡꯆꯥꯕ ꯑꯁꯤ ꯌꯥꯝꯅ ꯂꯧꯕꯤꯔꯅꯕ ꯈꯪꯍꯟꯖꯔꯤ꯫ ꯅꯣꯇꯤꯁ ꯊꯣꯛꯏꯕ ꯃꯣꯍꯦꯟ ꯁꯤꯒꯅꯦꯆꯔ ꯂꯩꯔꯦ, ꯑꯗꯨꯒ ꯃꯥꯒꯤ ꯗꯤꯖꯤꯒꯅꯦꯁꯟ ꯂꯩꯔꯦ꯫ ꯑꯁꯨꯝꯅ ꯑꯩꯈꯣꯏꯅ ꯅꯣꯇꯤꯁ ꯑꯁꯤ ꯃꯥꯒꯤ ꯁ꯭ꯇꯦꯞꯁꯤꯡ ꯑꯁꯦ, ꯈꯣꯡꯊꯥꯡ ꯑꯁꯤ ꯅꯤꯡꯊꯤꯅ ꯐꯣꯂꯣ ꯇꯧꯔꯒ ꯏꯔꯕꯗꯤ ꯑꯩꯈꯣꯏꯅ ꯄꯔꯤꯈ꯭ꯌꯥꯗ ꯃꯄꯨꯡ ꯐꯥꯅ ꯃꯥꯔꯛꯁꯦ ꯐꯪꯕ ꯉꯝꯒꯅꯤ꯫ ꯑꯗꯨꯅ ꯅꯣꯇꯤꯁ ꯏꯕ ꯃꯇꯝꯗ ꯍꯥꯏꯔꯤꯕ ꯃꯊꯛꯇ ꯄꯟꯈ꯭ꯔꯤꯕ ꯈꯣꯡꯊꯥꯡꯁꯤꯡ ꯑꯁꯤ ꯅꯤꯡꯊꯤꯅ ꯉꯥꯛꯇꯨꯅ ꯑꯩꯈꯣꯏꯅ ꯅꯣꯇꯤꯁ ꯏꯅꯕ ꯍꯣꯠꯅꯒꯗꯕꯅꯤ꯫